ꯑꯁ ꯀꯥꯏꯗꯒꯤ ꯂꯩ ꯅꯨꯃꯤꯠ ꯂꯩꯔꯤꯉꯩꯗ ꯇꯧ ꯄꯨꯂꯤꯁꯇꯒꯤ ꯂꯨꯠ ꯇꯧꯈꯤꯕ ꯑꯥꯔꯝꯁꯤꯡ ꯑꯃꯁꯨꯡ ꯏꯂꯤꯒꯦꯜ ꯋꯦꯄꯟꯁꯤꯡ ꯍꯞꯇꯥ ꯑꯃꯒꯤ ꯃꯅꯨꯡꯗ ꯁꯤꯟꯅꯕꯤꯔꯛꯎ꯫ ꯍꯞꯇꯥ ꯑꯃꯒꯤ ꯃꯅꯨꯡꯗ ꯁꯤꯟꯅꯔꯒꯗꯤ ꯄ꯭ꯌꯨꯅꯤꯇꯤꯚ ꯑꯦꯛꯁꯟ ꯂꯧꯔꯣꯏ꯫ ꯍꯥꯏꯔꯤꯕ ꯄꯥꯎꯖꯦꯜ ꯑꯁꯤ ꯗꯤꯁꯇ꯭ꯔꯤꯛ ꯄꯨꯂꯤꯁꯀꯤ ꯁꯥꯏꯠꯇꯒꯤꯁꯨ ꯀꯛꯆꯤꯡꯒꯤ ꯄ꯭ꯔꯖꯥ ꯃꯤꯌꯥꯝꯁꯤꯡꯗ ꯌꯧꯍꯟꯖꯈꯤ꯫ ꯑꯩꯈꯣꯏꯅ ꯗꯤꯁꯇ꯭ꯔꯤꯛ ꯑꯁꯤꯗ ꯂꯩꯔꯤꯕ ꯃꯐꯝ ꯃꯐꯝꯗ ꯂꯩꯔꯤꯕ CSOꯁꯤꯡ ꯑꯃꯁꯨꯡ ꯏꯃꯥ ꯏꯕꯦꯜ ꯃꯩꯔꯥ ꯄꯥꯏꯕꯤꯁꯤꯡꯗꯁꯨ ꯃꯐꯝ ꯃꯐꯝ ꯈꯨꯗꯤꯡꯃꯛꯇ ꯃꯤꯇꯤꯡ ꯇꯧꯗꯨꯅ ꯍꯥꯏꯔꯤꯕ ꯄꯥꯎꯖꯦꯜ ꯑꯁꯤ ꯄꯤꯗꯨꯅ ꯂꯥꯛꯆꯈꯤꯕꯅꯤ꯫ ꯃꯗꯨꯒꯤ ꯔꯤꯖꯜꯇ ꯑꯃ ꯑꯣꯏꯅ ꯉꯁꯤꯗꯤ ꯗꯤꯁꯇ꯭ꯔꯤꯛ ꯄꯨꯂꯤꯁꯇ ꯑꯩꯈꯣꯏꯒꯤ ꯈꯨꯠꯂꯥꯏ ꯃꯌꯥꯝ ꯑꯃ ꯁꯤꯟꯅꯕꯤꯔꯛꯑꯦ꯫ ꯁꯤꯟꯅꯔꯤꯕ ꯃꯤꯁꯤꯡ ꯑꯗꯨꯒꯤ ꯃꯃꯤꯡ ꯃꯊꯥꯗꯤ ꯑꯩꯈꯣꯏ ꯗꯤꯁꯀ꯭ꯂꯣꯖ ꯇꯧꯖꯗ꯭ꯔꯦ꯫ ꯑꯗꯨꯕꯨ ꯍꯥꯏꯔꯤꯕ ꯔꯤꯖꯜ ꯑꯁꯤ ꯇꯥꯅꯕꯒꯤꯗꯃꯛꯇ ꯍꯣꯠꯅꯃꯤꯟꯅꯈꯤꯕ CSOꯁꯤꯡ ꯑꯃꯁꯨꯡ ꯏꯃꯥ ꯏꯕꯦꯜ ꯃꯩꯔꯥ ꯄꯥꯏꯕꯤꯁꯤꯡ ꯄꯨꯝꯅꯃꯛꯄꯨꯁꯨ ꯗꯤꯁꯇ꯭ꯔꯤꯛ ꯄꯨꯂꯤꯁꯀꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯊꯦꯡꯛ ꯌꯨ꯫